ꯍꯧꯖꯤꯛ ꯃꯥꯡꯗ ꯈꯨꯠꯂꯥꯏ ꯄꯥꯏꯔꯒ ꯎꯔꯤꯕ ꯑꯗꯒꯤ ꯂꯩꯔꯤꯕꯁꯤꯡ ꯑꯁꯤ ꯀꯨꯀꯤ ꯃꯤꯂꯤꯇꯦꯟꯁꯤꯡꯅꯤ, ꯀꯨꯀꯤ ꯈꯨꯠꯂꯥꯏ ꯄꯥꯏꯕ ꯉꯥꯛꯇꯅꯤ꯫ ꯑꯩꯈꯣꯏ ꯚꯤꯗꯤꯑꯣ ꯑꯁꯦ ꯁꯤꯌꯔ ꯇꯧꯕꯤꯌꯨ ꯑꯗꯨꯒ ꯂꯣꯏꯐꯥꯎ ꯌꯦꯡꯕꯤꯌꯨ ꯏꯆꯤꯟ ꯏꯅꯥꯎ ꯃꯌꯥꯝ꯫ ꯍꯧꯖꯤꯛ ꯀꯨꯀꯤꯁꯤꯡꯒꯤ ꯀꯔꯝꯕ ꯃꯑꯣꯡꯗ ꯀꯔꯝꯕ ꯃꯣꯏꯒꯤ ꯂꯥꯂꯣꯡ ꯇꯧꯔꯤ ꯍꯥꯏꯕꯗꯨ ꯍꯧꯖꯤꯛ ꯗ꯭ꯔꯣꯟ ꯐꯨꯇꯦꯖꯁꯤꯗ ꯎꯕꯤꯔꯤꯕ ꯑꯁꯤ ꯑꯩꯈꯣꯏꯒꯤ ꯃꯣꯏꯔꯥꯡꯄꯨꯔꯦꯜ ꯏꯊꯝ ꯇꯨꯃꯨꯈꯣꯡ ꯍꯥꯏꯔꯤꯕ ꯖꯒꯥꯗꯨꯗ ꯑꯩꯈꯣꯏꯒꯤ ꯈꯨꯟꯖꯥꯁꯤꯡꯗ ꯅꯣꯡꯃꯩ ꯕꯣꯝ ꯉꯥꯛ ꯂꯩꯇꯅ ꯑꯩꯈꯣꯏ ꯀꯨꯀꯤꯁꯤꯡꯅ ꯀꯥꯞꯊꯔꯛꯂꯤꯕ ꯑꯋꯥ ꯆꯩꯊꯦꯡ ꯅꯪꯍꯜꯂꯕ ꯃꯣꯏꯒꯤ ꯀꯨꯀꯤꯁꯤꯡ ꯑꯗꯨꯅ ꯂꯩꯔꯤꯕ ꯀꯦꯝ ꯃꯣꯏꯒꯤ ꯃꯣꯜꯍꯥꯝ ꯍꯥꯏꯔꯤꯕ ꯖꯒꯥ ꯑꯗꯨꯅꯤ ꯍꯧꯖꯤꯛ ꯚꯤꯗꯤꯑꯣ ꯑꯁꯤꯗ ꯎꯕꯤꯔꯤꯁꯤꯡ ꯑꯁꯦ꯫ ꯁꯤꯗ ꯂꯩꯔꯤꯕ ꯁꯤꯗ ꯃꯣꯏꯒꯤ ꯕꯪꯀꯔ ꯑꯗꯒꯤ ꯃꯣꯏꯒꯤ ꯑꯅꯧꯕ ꯌꯨꯝ ꯁꯥꯖꯤꯜꯂꯛꯄ ꯑꯗꯒꯤ ꯑꯅꯧꯕ ꯑꯩꯈꯣꯏꯒꯤ ꯇꯤꯟ ꯑꯅꯧꯕ ꯀꯨꯞꯄꯤꯁꯤꯡꯁꯦ ꯑꯩꯈꯣꯏꯒꯤ ꯑꯗꯨꯝ ꯚꯤꯗꯤꯑꯣꯁꯦ ꯌꯦꯡꯕꯤꯌꯨ ꯏꯆꯤꯟ ꯏꯅꯥꯎ ꯃꯌꯥꯝ꯫ ꯇꯤꯟ ꯀꯨꯞꯄꯤꯕ ꯑꯅꯧꯕꯁꯤꯡ ꯑꯁꯦ ꯃꯣꯏꯒꯤ ꯑꯅꯧꯕ ꯁꯥꯖꯤꯜꯂꯛꯄ ꯉꯥꯛꯇꯅꯤ꯫ ꯁꯤꯗꯁꯨ ꯑꯩꯈꯣꯏꯒꯤ ꯇꯤꯟ ꯑꯅꯧꯕ ꯀꯨꯞꯁꯜꯂꯛꯏꯁꯤꯡꯁꯦ ꯁꯤꯁꯦ ꯃꯣꯏꯒꯤ ꯑꯅꯧꯕ ꯌꯨꯝ ꯁꯥꯖꯤꯜꯂꯛꯏꯅꯤ꯫ ꯑꯗꯣ ꯁꯤꯗꯒꯤ ꯃꯊꯪ ꯁꯨꯝ ꯌꯦꯡꯁꯤ꯫ ꯁꯤꯗꯁꯨ ꯂꯩꯔꯦ ꯁꯤꯗ ꯂꯩꯔꯤꯁꯤꯡꯁꯦ ꯃꯣꯏꯒꯤ ꯁꯥꯖꯤꯜꯂꯛꯄ ꯑꯩꯈꯣꯏꯒꯤ ꯑꯔꯤꯕꯁꯨ ꯂꯩꯔꯦ ꯑꯗꯒꯤ ꯑꯅꯧꯕꯅ ꯍꯦꯟꯅ ꯁꯤꯗ ꯑꯅꯧꯕ ꯉꯥꯛꯇꯅꯤ ꯁꯤꯗ ꯂꯩꯔꯤꯁꯤꯡꯁꯦ꯫ ꯑꯩꯈꯣꯏ ꯁꯤ ꯀꯨꯀꯤ ꯈꯨꯠꯂꯥꯏ ꯄꯥꯏꯕ ꯉꯥꯛꯇꯅꯤ꯫ ꯑꯗꯒꯤ ꯁꯤꯒꯤ ꯌꯥꯝ ꯅꯛꯄ ꯔꯦꯟꯖꯇ ꯁꯤꯗ ꯑꯩꯈꯣꯏꯒꯤ BSFꯅꯤ ꯁꯤꯗ ꯎꯔꯤꯁꯦ BSFꯀꯤ ꯒꯥꯔꯤ ꯂꯩꯔꯦ꯫ ꯑꯗꯨꯒ ꯁꯤꯗ ꯃꯣꯏꯒꯤ BSFꯀꯤ ꯃꯣꯏꯒꯤ ꯂꯩꯔꯤꯕ ꯖꯒꯥ ꯑꯁꯤꯒ ꯀꯨꯀꯤꯒꯤ ꯂꯩꯔꯤꯕ ꯖꯒꯥ ꯑꯁꯤꯒ ꯑꯗꯨꯛꯀꯤ ꯃꯇꯤꯛ ꯌꯥꯝ ꯅꯛꯅꯅ ꯑꯩꯈꯣꯏ ꯂꯩꯃꯤꯟꯅꯔꯦ꯫ ꯑꯗꯨ ꯂꯩꯃꯤꯟꯅꯔꯤꯕ ꯃꯑꯣꯡ ꯑꯁꯤ ꯁꯤꯒꯤ ꯂꯩꯔꯤꯕ ꯖꯒꯥ ꯑꯁꯤꯗꯗꯤ ꯅꯨꯄꯤ ꯑꯉꯥꯡ ꯑꯣꯏꯅ ꯂꯩꯕ ꯃꯣꯏꯒꯤ ꯈꯨꯟ ꯑꯣꯏꯅ ꯇꯥꯔꯒ ꯂꯩꯕ ꯖꯒꯥ ꯅꯠꯇꯦ, ꯀꯨꯀꯤ ꯈꯨꯠꯂꯥꯏ ꯄꯥꯏꯕ ꯉꯥꯛꯇ ꯂꯩꯕꯅꯤ꯫ ꯑꯗꯨꯕꯨ ꯀꯃꯥꯏꯅ ꯇꯧꯅ BSFꯁꯤꯅ ꯍꯥꯏꯗꯤ ꯃꯣꯏꯒ ꯄꯨꯟꯅ ꯂꯩꯃꯤꯟꯅꯔꯤꯕꯅꯣ, ꯃꯣꯏꯒꯤ ꯃꯇꯦꯡ ꯄꯥꯡꯕꯒꯤ ꯇꯥꯏꯞꯇ ꯑꯣꯏꯅ ꯑꯗꯨꯝ ꯂꯩꯃꯤꯟꯅꯕꯒꯤ ꯇꯥꯏꯞꯇ ꯂꯩꯔꯦ꯫ BSFꯁꯦ ꯍꯥꯟꯅꯗꯤ ꯂꯩꯇꯕꯅꯤ, ꯀꯨꯏꯗ꯭ꯔꯤ ꯂꯩꯁꯜꯂꯛꯏꯁꯦ꯫ ꯀꯨꯏꯗꯕꯤꯗ ꯃꯣꯏ ꯄꯨꯟꯅ ꯂꯩꯃꯤꯟꯅꯔꯝꯃꯦ꯫ ꯑꯩꯈꯣꯏꯅ ꯎꯕꯗ ꯌꯦꯡꯕꯗ ꯁꯨꯃꯥꯏꯅ ꯂꯩꯔꯦ꯫ ꯑꯗꯨꯗꯒꯤ ꯁꯤ ꯑꯅꯧꯕ ꯁꯥꯖꯤꯜꯂꯛꯄ ꯉꯥꯛꯇꯅꯤ ꯁꯤ ꯂꯩꯔꯤꯁꯤꯡꯁꯦ꯫ ꯁꯤ ꯃꯣꯏꯒꯤ ꯂꯩꯔꯤꯕ ꯖꯒꯥꯗꯨꯅꯤ ꯍꯧꯖꯤꯛ ꯃꯣꯏꯒꯤ ꯑꯣꯏꯔꯤꯕ ꯃꯣꯏꯒꯤ ꯃꯐꯝ ꯃꯣꯜꯍꯥꯝ ꯍꯥꯏꯔꯤꯕ ꯖꯒꯥꯗꯨꯒꯤ ꯁꯤ ꯑꯅꯧꯕ ꯁꯥꯖꯤꯜꯂꯛꯄ ꯉꯥꯛꯇꯅꯤ ꯏꯆꯤꯟ ꯏꯅꯥꯎ ꯃꯌꯥꯝ꯫ ꯑꯗꯣ ꯀꯨꯀꯤꯁꯤꯡꯒꯤ ꯑꯣꯏꯅꯗꯤ ꯍꯧꯖꯤꯛꯁꯦ ꯂꯦꯞꯄ ꯂꯩꯇꯦ, ꯁꯦꯝꯖꯤꯟꯕ ꯁꯥꯖꯤꯜꯂꯛꯄ ꯂꯩꯁꯜꯂꯛꯄ ꯂꯝꯁꯦ ꯁꯨꯝ ꯍꯥꯏꯗꯤ ꯆꯥꯎꯊꯣꯛꯅꯕ ꯍꯦꯟꯅ ꯈꯣꯝꯖꯤꯜꯂꯛꯏ ꯍꯥꯏꯇꯥꯔꯦꯅꯦ ꯂꯝꯁꯤꯡꯁꯦ꯫ ꯑꯩꯈꯣꯏꯒꯤꯅ ꯔꯤꯂꯤꯐ ꯀꯦꯝꯗ ꯂꯩ ꯇꯥꯔꯒꯁꯨ ꯑꯩꯈꯣꯏꯒꯤ ꯆꯪꯕ ꯉꯝꯗꯗꯅ ꯑꯗꯨꯝ ꯂꯩꯕꯒꯤ ꯋꯥꯅꯤ꯫ ꯃꯤꯒꯤꯗꯤ ꯂꯩꯔꯤꯕ ꯍꯧꯖꯤꯛ ꯂꯝꯁꯤꯡꯁꯦ ꯍꯥꯏꯗꯤ ꯑꯗꯨꯝ ꯍꯦꯟꯅ ꯈꯣꯝꯖꯤꯜꯂꯛꯑꯒ ꯂꯩꯁꯜꯂꯛꯅꯕ ꯑꯗꯨꯝ ꯍꯣꯠꯅꯔꯤ ꯍꯥꯏꯇꯥꯔꯦꯅꯦ ꯏꯆꯤꯟ ꯏꯅꯥꯎ ꯃꯌꯥꯝ꯫ ꯍꯥꯏꯗꯤ ꯗ꯭ꯔꯣꯟꯁꯤꯗ ꯎꯔꯤꯁꯤꯡꯁꯦ ꯃꯣꯏ ꯈꯨꯠꯂꯥꯏ ꯄꯥꯏꯕ ꯉꯥꯛꯇꯅꯤꯀꯣ ꯁꯤꯗ ꯎꯔꯤꯕꯁꯤꯡꯁꯦ ꯍꯦꯟꯅ ꯈꯣꯝꯖꯤꯜꯂꯛꯏꯕ, ꯇꯥꯁꯜꯂꯛꯏꯕ ꯑꯗꯒꯤ ꯁꯥꯖꯤꯜꯂꯛꯏꯕꯁꯤꯡꯁꯦ ꯍꯥꯟꯅꯒꯤ ꯂꯩꯔꯝꯕ ꯃꯑꯣꯡꯗꯒꯤ ꯍꯦꯟꯅ ꯄꯥꯛꯊꯣꯛ ꯆꯥꯎꯊꯣꯔꯛꯏꯕ꯫ ꯑꯗꯒꯤ BSFꯁꯦ ꯍꯥꯟꯅ ꯁꯨꯡꯂꯩ ꯂꯩꯔꯝꯕ ꯅꯠꯇꯦ, ꯄꯨꯟꯅ ꯂꯩꯁꯟꯃꯤꯟꯅꯔꯛꯏꯕ, ꯄꯨꯟꯅ ꯂꯩꯔꯤꯕ ꯈꯣꯠꯂꯤꯕꯁꯤꯡꯁꯦ ꯃꯣꯏꯒꯤꯁꯦ ꯈꯨꯟ ꯑꯣꯏꯅ ꯇꯥꯁꯜꯂꯛꯀꯗꯣꯏꯅꯤ ꯍꯧꯖꯤꯛ ꯃꯣꯏꯒꯤ ꯂꯩꯔꯤꯕ ꯃꯑꯣꯡ ꯃꯇꯧꯁꯤꯅ ꯇꯥꯛꯄꯗꯤ꯫